ꯆꯦꯅꯦꯜ ꯑꯁꯤꯒꯤ ꯃꯥꯏꯀꯩꯗꯒꯤ ꯏꯍꯥꯟ ꯍꯥꯟꯅ ꯀꯣꯟꯁꯝ ꯕꯦꯝꯕꯦꯝꯅ ꯏꯀꯣꯛꯅꯅ ꯈꯨꯔꯨꯝꯖꯔꯤ꯫ ꯉꯁꯤꯁꯨ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯁꯛ ꯐꯖꯔꯦ ꯍꯥꯏꯗꯨꯅ ꯆꯥꯎꯊꯣꯛꯂꯨꯕ ꯔꯥꯖꯀꯨꯃꯥꯔ ꯋꯥꯔꯛꯄ꯫ ꯋꯥꯔꯤ ꯑꯁꯤꯕꯨ ꯊꯥꯕꯤꯔꯛꯄꯅ ꯑꯕꯦ RK꯫ ꯊꯥꯏꯅ ꯃꯃꯥꯡꯉꯩꯗ ꯆꯤꯡꯂꯦꯟ ꯀꯧꯕ ꯅꯤꯡꯊꯧ ꯑꯃ ꯄꯥꯜꯂꯝꯃꯤ꯫ ꯆꯤꯡꯂꯦꯟ ꯃꯕꯨꯛ ꯃꯄꯥꯎ ꯌꯥꯝꯅ ꯐꯔꯝꯃꯤ꯫ ꯅꯤꯡꯊꯧ ꯆꯤꯡꯂꯦꯟꯒꯤ ꯅꯨꯄꯤ ꯃꯍꯥꯔꯥꯅꯤꯁꯨ ꯌꯥꯝꯅ ꯐꯔꯝꯃꯤ꯫ ꯃꯈꯣꯏꯒꯤ ꯂꯩꯕꯥꯛꯇꯨꯒꯤ ꯄ꯭ꯔꯖꯥꯁꯤꯡꯅ ꯅꯤꯡꯊꯧ ꯑꯃꯗꯤ ꯃꯍꯥꯔꯥꯅꯤꯕꯨ ꯌꯥꯝꯅ ꯌꯥꯔꯝꯃꯤ꯫ "ꯏꯅꯤꯡꯊꯧ, ꯉꯁꯤ ꯅꯠꯇꯕ꯭ꯔꯣ ꯂꯩꯕꯥꯛ ꯃꯤꯌꯥꯝꯕꯨ ꯌꯦꯡꯁꯤꯟꯅꯕ ꯆꯠꯂꯨꯁꯤ ꯍꯥꯏꯕꯗꯣ?" "ꯉꯁꯤꯅꯤ ꯃꯍꯥꯔꯥꯅꯤ, ꯏꯅꯥ ꯌꯦꯁꯟ ꯈꯔ ꯇꯧꯗꯨꯅ ꯆꯠꯀꯗꯕꯅꯤ꯫ ꯄꯪꯊꯦꯡ ꯊꯦꯡꯅ ꯆꯠꯄꯗꯤ ꯐꯔꯣꯏ ꯈꯟꯖꯩꯗꯣ ꯅꯅꯥꯏ ꯅꯨꯄꯤꯗꯤ꯫" "ꯍꯣꯏꯅꯦ ꯔꯥꯅꯤ, ꯅꯪꯅ ꯄꯥꯈꯠꯆꯔꯤꯕꯗꯣ ꯑꯩꯁꯨ ꯈꯪꯉꯤꯅꯦꯍꯦ꯫ ꯑꯗꯨꯕꯨ ꯏꯅꯤꯡꯊꯧ, ꯑꯩꯈꯣꯏ ꯑꯅꯤꯒꯤꯁꯨ ꯏꯆꯥ ꯑꯃꯠꯇ ꯐꯪꯖꯔꯕꯗꯤ ꯌꯥꯝꯅ ꯅꯨꯡꯉꯥꯏꯔꯝꯒꯅꯤꯀꯣ꯫" "ꯃꯍꯥꯔꯥꯅꯤ, ꯈꯜꯂꯨꯔꯅꯨꯁꯦ꯫ ꯏꯁꯣꯔ ꯂꯩꯔꯤꯕ ꯑꯁꯤꯗꯤ ꯁꯣꯏꯗꯅ ꯏꯆꯥ ꯐꯪꯒꯅꯤ꯫ ꯋꯥꯒꯅꯨꯁꯦ꯫" ꯆꯠꯄꯒꯤ ꯃꯇꯝꯁꯨ ꯌꯧꯁꯤꯜꯂꯛꯂꯦ꯫ "ꯃꯍꯥꯔꯥꯅꯤ, ꯆꯠꯂꯣ, ꯆꯠꯂꯣ, ꯂꯣꯏꯁꯤꯟꯖꯔꯨꯔꯣ, ꯆꯠꯅꯅꯕ ꯇꯧꯔꯁꯤ꯫" "ꯐꯒꯅꯤ ꯅꯤꯡꯊꯧ, ꯅꯅꯥꯏ ꯅꯨꯄꯤ ꯑꯗꯨꯗꯤ ꯑꯃꯨꯛꯇ ꯂꯣꯏꯁꯤꯟꯖꯔꯨꯈꯤꯒꯦ꯫" ꯃꯍꯥꯔꯥꯅꯤꯁꯨ ꯂꯣꯏꯁꯤꯜꯂꯒ ꯊꯣꯛꯂꯛꯏ꯫ "ꯏꯅꯤꯡꯊꯧ, ꯆꯠꯅꯕ ꯇꯧꯔꯁꯤ꯫" ꯑꯁꯨꯝꯅ ꯃꯅꯥꯏ ꯈꯔꯒ ꯀꯩꯊꯦꯜ ꯑꯆꯧꯕꯒꯤ ꯃꯥꯏꯀꯩ ꯄꯥꯡꯂꯛꯂꯦ꯫ "ꯌꯦꯡꯕꯤꯌꯨ ꯏꯅꯤꯡꯊꯧ, ꯀꯌꯥꯗ ꯐꯖꯔꯤꯕꯅꯣ ꯑꯩꯈꯣꯏꯒꯤ ꯂꯩꯕꯥꯛꯁꯦ꯫ ꯏꯪꯅ ꯆꯤꯛꯅ ꯄꯥꯟꯕ ꯂꯩꯕꯥꯛ ꯍꯥꯏꯕꯗꯣ ꯑꯣꯏꯔꯦꯀꯣ꯫" "ꯔꯥꯅꯤ, ꯄꯨꯝꯅꯃꯛ ꯃꯄꯨ ꯃꯥꯅ ꯆꯥꯟꯕꯤꯕꯒꯤꯅꯤ꯫ ꯑꯩꯈꯣꯏꯅ ꯑꯣꯏꯍꯟꯅꯤꯡꯕ ꯑꯃ ꯍꯦꯛꯇ ꯑꯣꯏꯍꯟꯕ ꯌꯥꯕ ꯅꯠꯇꯦ꯫ ꯁꯦꯝꯕꯤꯕ ꯃꯄꯨꯒꯤ ꯊꯧꯁꯤꯜꯅꯤ ꯔꯥꯅꯤ꯫" ꯑꯁꯨꯝꯅ ꯀꯩꯊꯦꯜ ꯌꯧꯁꯤꯜꯂꯛꯂꯝꯃꯤ꯫ ꯃꯇꯝ ꯑꯁꯤꯗ ꯂꯩꯔꯤꯕ ꯄꯣꯠ ꯌꯣꯟꯕꯤꯁꯤꯡ ꯑꯗꯨ ꯃꯥꯒꯤ ꯃꯥꯒꯤ ꯄꯣꯠꯆꯩꯁꯤꯡ ꯑꯗꯨ ꯅꯤꯡꯊꯧꯅ ꯂꯩꯈꯤꯅꯕ ꯍꯥꯏꯗꯨꯅ ꯄꯨꯊꯣꯛꯅꯔꯛꯂꯦ꯫ "ꯏꯃꯥ, ꯅꯤꯡꯊꯧ ꯂꯥꯛꯄ ꯃꯥꯜꯂꯦ, ꯃꯤ ꯌꯥꯝꯅ ꯂꯥꯡꯉꯤ꯫ ꯏꯕꯨꯡꯉꯣ, ꯀꯨꯞꯁꯤꯜꯂꯤꯕ ꯄꯣꯠꯁꯤꯡ ꯑꯗꯣ ꯍꯥꯏꯗꯣꯛꯎ, ꯏꯅꯤꯡꯊꯧꯅ ꯂꯩꯈꯤꯅꯕ꯫" ꯄꯥꯛꯄꯤꯅ ꯃꯆꯥꯅꯨꯄꯥꯗ ꯍꯥꯏꯔꯛꯄꯅꯤ꯫ "ꯍꯥꯏ ꯄꯥꯛꯄꯤ, ꯅꯪꯒꯤ ꯄꯣꯠꯁꯤꯡꯕꯨ ꯀꯌꯥꯝ ꯂꯩꯔꯤꯒꯦ? ꯏꯅꯤꯡꯊꯧ ꯌꯧꯁꯤꯜꯂꯛꯂꯦꯅꯦꯍꯦ꯫" "ꯏꯆꯦ, ꯌꯥꯝꯗ꯭ꯔꯦ꯫ ꯑꯩꯗꯤ ꯄꯣꯠꯁꯨ ꯇꯤꯛꯍꯧꯗ꯭ꯔꯦ꯫ ꯏꯆꯥꯅꯨꯄꯥꯁꯦ ꯃꯁꯥ ꯉꯝꯗꯗꯅ ꯍꯥꯟꯅ ꯂꯧꯁꯤꯜꯂꯨꯕꯒꯤ ꯈꯔꯁꯤ ꯅꯠꯇꯅ ꯑꯝꯇ ꯂꯩꯇ꯭ꯔꯦ꯫" ꯅꯤꯡꯊꯧꯁꯨ ꯄꯣꯠ ꯌꯣꯟꯕꯤꯁꯤꯡꯗꯒꯤ ꯃꯊꯪ ꯃꯊꯪ ꯑꯔꯩ ꯑꯔꯩꯕ ꯂꯩꯔꯛꯂꯕ ꯃꯇꯨꯡꯗ ꯄꯥꯛꯄꯤꯒꯤ ꯃꯄꯥ ꯌꯧꯁꯤꯜꯂꯛꯂꯝꯃꯤ꯫ "ꯏꯅꯤꯡꯊꯧ, ꯃꯥꯡꯗ ꯂꯦꯞꯂꯤꯕ ꯑꯉꯥꯡ ꯑꯁꯤ ꯅꯨꯡꯁꯤꯗ꯭ꯔꯣ? ꯃꯁꯛ ꯈꯪꯕꯗꯧꯅ ꯑꯩꯈꯣꯏ ꯑꯅꯤꯗꯒꯁꯦ ꯃꯨꯟꯅ ꯌꯦꯡꯂꯤꯅꯦꯍꯦ꯫" ꯃꯍꯥꯔꯥꯅꯤꯅ ꯆꯪꯁꯤꯟꯗꯨꯅ, "ꯅꯪꯕꯨ ꯑꯩ ꯈꯪꯕ꯭ꯔꯣ?" "ꯈꯪꯉꯦ꯫ ꯃꯍꯥꯔꯥꯅꯤꯅꯦ, ꯏꯃꯥ ꯃꯍꯥꯔꯥꯅꯤ꯫" "ꯏꯆꯥꯗꯤ ꯁꯤꯗ ꯀꯩꯗꯧꯔꯝꯂꯤꯕ?" "ꯃꯃꯥꯒꯤ ꯃꯅꯥꯛꯇ ꯃꯍꯥꯔꯥꯅꯤ ꯂꯥꯛꯄ ꯉꯥꯏꯔꯝꯃꯤꯅꯦ꯫" ꯑꯉꯥꯡꯗꯨꯒꯤ ꯏꯆꯝ ꯆꯝꯖꯕ ꯃꯇꯧꯗꯨ ꯎꯕꯗ ꯃꯍꯥꯔꯥꯅꯤꯗꯤ ꯅꯨꯡꯁꯤꯕꯅ ꯉꯥꯎꯔꯝꯃꯤ꯫ ꯅꯤꯡꯊꯧꯁꯨ ꯃꯇꯧꯗꯨ ꯎꯔꯒ ꯅꯣꯛꯆꯔꯝꯃꯤ꯫ "ꯅꯪꯒꯤ ꯃꯤꯡꯗꯤ ꯀꯔꯤ ꯀꯧꯒꯦ? ꯁꯤꯒꯤ ꯄꯣꯠꯁꯤꯡꯁꯦ ꯅꯣꯏꯒꯤꯔꯣ?" "ꯑꯩꯒꯤ ꯃꯤꯡꯗꯤ ꯄꯥꯔꯤ ꯀꯧꯏ꯫ ꯁꯤꯒꯤ ꯄꯣꯠꯁꯤꯡꯁꯦ ꯑꯩꯈꯣꯏ ꯃꯥꯅ ꯌꯣꯜꯂꯤꯅꯦ꯫" "ꯃꯃꯥꯗꯤ ꯂꯩꯇ꯭ꯔꯣ?" "ꯂꯩ, ꯀꯧꯔꯛꯀꯦ ꯃꯍꯥꯔꯥꯅꯤ꯫" "ꯀꯧꯔꯣ, ꯀꯧꯔꯣ꯫" ꯑꯉꯥꯡꯗꯨꯅ ꯃꯃꯥꯕꯨ ꯀꯧꯔꯛꯏ꯫ "ꯃꯃꯥ, ꯏꯃꯥ ꯔꯥꯅꯤ ꯂꯥꯛꯑꯦ꯫" "ꯍꯥ? ꯏꯃꯥ ꯂꯥꯛꯑꯦ, ꯏꯃꯥ ꯂꯥꯛꯑꯦ꯫ ꯏꯆꯦ, ꯔꯥꯅꯤ ꯌꯧꯔꯛꯂ ꯃꯥꯜꯂꯦ꯫ ꯂꯥꯛꯑꯣ, ꯆꯠꯂꯁꯤ꯫" ꯑꯁꯨꯝꯅ ꯂꯥꯛꯄꯗ ꯎꯔꯦ ꯃꯆꯥꯅꯨꯄꯥꯗꯨ ꯔꯥꯅꯤꯅ ꯄꯝꯅ ꯂꯩꯔꯤꯕ ꯑꯗꯨ꯫ "ꯃꯍꯥꯔꯥꯅꯤ!" ꯑꯁꯤ ꯍꯥꯏꯗꯨꯅ ꯈꯨꯔꯨꯝꯃꯤ꯫ "ꯑꯉꯥꯡꯁꯤꯒꯤ ꯏꯃꯥꯔꯥ?" "ꯍꯣꯏ, ꯃꯥꯅꯤ ꯃꯍꯥꯔꯥꯅꯤ꯫" "ꯄꯣꯠꯁꯤꯡꯁꯦ ꯂꯧꯈ꯭ꯔꯒꯦ, ꯅꯪꯒꯤ ꯅꯠꯇ꯭ꯔꯣ?" "ꯑꯩꯒꯤꯅꯤ ꯃꯍꯥꯔꯥꯅꯤ, ꯂꯧꯕꯤꯌꯨ꯫ ꯁꯦ, ꯁꯤꯅ ꯄꯣꯠꯁꯤꯡꯁꯤꯒꯤ ꯃꯃꯜꯅꯤ꯫" ꯑꯁꯤ ꯍꯥꯏꯗꯨꯅ ꯁꯅꯥꯒꯤ ꯁꯟꯗ꯭ꯔꯦꯝꯕꯤ ꯑꯃ ꯄꯤꯔꯝꯃꯤ꯫ "ꯁꯦ, ꯁꯤꯅ ꯏꯆꯥ ꯄꯥꯔꯤꯒꯤ꯫" ꯁꯅꯥꯒꯤ ꯈꯨꯗꯣꯞ ꯑꯃ ꯄꯥꯔꯤꯗ ꯄꯤꯔꯝꯃꯤ꯫ "ꯑꯌꯥ, ꯏꯃꯥ ꯔꯥꯅꯤ, ꯁꯤꯗꯤ ꯌꯥꯝ ꯐꯖꯩꯌꯦ꯫ ꯁꯅꯥꯒꯤꯅꯦ꯫ ꯇꯨ ꯏꯃꯥ, ꯏꯃꯥ ꯔꯥꯅꯤꯅ ꯑꯩꯒꯤ ꯄꯤꯔꯤꯕ꯫" "ꯃꯍꯥꯔꯥꯅꯤ, ꯏꯆꯥꯁꯤꯗꯤ ꯀꯩꯁꯨ ꯈꯪꯖꯗ꯭ꯔꯤꯕꯅꯤ꯫ ꯑꯉꯥꯡ ꯑꯣꯏꯔꯤ꯫ ꯁꯅꯥꯁꯤꯕꯨ꯫" "ꯑꯩꯅ ꯏꯆꯥꯅꯤ ꯈꯟꯗꯅ ꯅꯨꯡꯁꯤꯗꯅ ꯄꯤꯕꯅꯦ, ꯃꯥꯒꯤ ꯑꯣꯏꯖꯔꯁꯅꯨ꯫" "ꯏꯃꯥ ꯔꯥꯅꯤ, ꯅꯪꯁꯦ ꯃꯕꯨꯛ ꯌꯥꯝ ꯐꯩꯉꯣ꯫ ꯑꯗꯣ ꯏꯃꯥ, ꯏꯃꯥꯒꯤ ꯑꯩꯒꯨꯝꯕ ꯑꯉꯥꯡ ꯂꯩꯇꯕꯩꯔꯣ ꯑꯩꯉꯣꯟꯗ ꯂꯨꯅ ꯇꯧꯔꯤꯁꯤꯕꯣ?" "ꯏꯃꯥꯒꯤ ꯄꯥꯔꯤ, ꯏꯃꯥ ꯔꯥꯅꯤꯗ ꯑꯗꯨꯃꯥꯏꯅ ꯍꯥꯏꯕ ꯐꯠꯇꯦꯅꯦꯍꯦ꯫ ꯂꯥꯟꯖꯔꯦ ꯍꯥꯏꯌꯨ꯫ ꯏꯃꯥꯒꯤ ꯄꯥꯔꯤ, ꯏꯃꯥ ꯔꯥꯅꯤꯗ ꯂꯥꯟꯖꯔꯦ ꯍꯥꯏꯌꯨ꯫" "ꯌꯥꯔꯦ, ꯌꯥꯔꯦ꯫ ꯑꯉꯥꯡꯅꯤ ꯈꯪꯗꯗꯅ ꯇꯧꯔꯤꯅꯦ꯫ ꯄꯥꯔꯤ, ꯏꯃꯥꯒꯤꯗꯤ ꯅꯪꯒꯨꯝꯕ ꯏꯆꯥ ꯑꯝꯇ ꯂꯩꯇꯦ꯫" ꯋꯥꯁꯦ ꯇꯥꯕꯗ ꯄꯥꯔꯤꯗꯨ ꯑꯉꯥꯡ ꯑꯣꯏꯖꯔꯕꯁꯨ ꯅꯨꯡꯉꯥꯏꯇꯕ ꯐꯥꯎꯕꯒꯨꯝꯅ ꯇꯧꯔꯛꯂꯝꯃꯤ꯫ "ꯑꯗꯨꯗꯤ ꯏꯃꯥ ꯔꯥꯅꯤ, ꯑꯩꯒꯨꯝꯕ ꯏꯆꯥ ꯑꯅꯤ ꯐꯪꯖꯔꯣ ꯅꯪ꯫" ꯑꯁꯤ ꯍꯥꯏꯔꯒ ꯅꯣꯛꯁꯤꯜꯂꯤ꯫ ꯃꯇꯧꯗꯨꯅ ꯍꯦꯟꯅ ꯅꯨꯡꯁꯤꯕ ꯍꯥꯏꯕꯗꯨ ꯑꯣꯏꯔꯝꯃꯤ꯫ "ꯏꯆꯥ ꯄꯥꯔꯤꯒꯤ ꯋꯥꯁꯦ ꯇꯥꯕꯗ ꯌꯥꯝꯅ ꯅꯨꯡꯉꯥꯏꯔꯦ꯫ ꯑꯗꯨꯗꯤ ꯑꯩꯈꯣꯏ ꯑꯃꯨꯛ ꯆꯠꯂꯒꯦꯀꯣ꯫ ꯃꯔꯛ ꯃꯔꯛꯇ ꯑꯃꯨꯛ ꯂꯥꯛꯀꯦꯀꯣ꯫" "ꯍꯣꯏ, ꯏꯃꯥ ꯔꯥꯅꯤ꯫" ꯃꯤꯌꯥꯝꯅ ꯅꯤꯡꯊꯧ ꯔꯥꯅꯤꯕꯨ ꯌꯥꯝꯅ ꯊꯥꯒꯠꯅꯔꯝꯃꯤ꯫ ꯑꯁꯨꯝꯅ ꯀꯣꯅꯨꯡ ꯌꯧꯔꯛꯂꯦ꯫ ꯃꯍꯥꯔꯥꯅꯤ ꯆꯥꯔꯕꯁꯨ ꯇꯨꯝꯂꯕꯁꯨ ꯄꯥꯔꯤꯕꯨ ꯑꯗꯨꯃꯛ ꯁꯣꯟꯗꯨꯅ ꯂꯩꯈ꯭ꯔꯦ꯫ ꯃꯇꯧꯗꯨ ꯎꯕꯗ, "ꯑꯩꯒꯤ ꯔꯥꯅꯤꯁꯤ ꯅꯍꯥꯟꯗꯒꯤ ꯑꯉꯥꯡꯗꯨꯗ ꯑꯗꯨꯃꯛ ꯁꯣꯟꯗꯨꯅꯇ ꯂꯩꯔꯦ꯫ ꯑꯩꯈꯣꯏꯒꯤꯁꯨ ꯏꯆꯥ ꯑꯃꯠꯇ ꯑꯣꯏꯔꯕꯁꯨ ꯂꯩꯖꯔꯝꯂꯕꯗꯤ ꯑꯁꯨꯝꯅ ꯇꯧꯔꯝꯃꯣꯏꯀꯣ꯫" ꯃꯅꯥꯏ ꯑꯃ ꯂꯥꯛꯇꯨꯅ, "ꯏꯅꯤꯡꯊꯧ, ꯏꯅꯤꯡꯊꯧ, ꯃꯍꯥꯔꯥꯅꯤꯗꯣ ꯃꯁꯥ ꯉꯝꯍꯧꯗ꯭ꯔꯦ꯫" "ꯀꯔꯤ ꯍꯥꯏꯕ ꯏꯅꯥꯏ?" ꯅꯤꯡꯊꯧꯗꯣ ꯄꯥꯈꯠꯇꯨꯅ ꯆꯦꯜꯂꯛꯏ꯫ "ꯔꯥꯅꯤ, ꯀꯩꯗꯧꯔꯦ ꯍꯥꯏꯌꯨ? ꯅꯪ ꯀꯩꯗꯧꯔꯦ ꯍꯥꯏꯌꯨ ꯑꯩꯉꯣꯟꯗ?" "ꯏꯅꯤꯡꯊꯧ, ꯏꯁꯥꯁꯦ ꯀꯩꯅꯣ ꯍꯥꯏꯐꯝ ꯈꯪꯗꯕ ꯑꯃ ꯇꯧꯔꯦ꯫ ꯀꯣꯛꯁꯨ ꯑꯩ ꯌꯥꯝꯅ ꯉꯥꯎꯏ꯫" "ꯀꯅꯥ ꯂꯩ? ꯀꯣꯅꯨꯡꯒꯤ ꯑꯃꯥꯏꯕꯗꯨ ꯑꯃꯨꯛꯇ ꯀꯧꯔꯛꯎꯍꯦ꯫" "ꯐꯒꯅꯤ, ꯏꯅꯤꯡꯊꯧ꯫ ꯃꯍꯥꯔꯥꯅꯤ, ꯑꯩ ꯂꯩꯔꯤꯕ ꯑꯁꯤꯗꯤ ꯋꯥꯒꯅꯨꯁꯦ꯫ ꯀꯔꯤꯁꯨ ꯇꯧꯔꯣꯏꯁꯦ, ꯅꯪ ꯋꯥꯒꯅꯨ꯫" ꯇꯟꯖꯥ ꯑꯗꯨꯗ ꯑꯃꯥꯏꯕꯁꯨ ꯌꯧꯔꯛꯂꯦ꯫ "ꯏꯅꯤꯡꯊꯧ, ꯅꯅꯥꯏ ꯑꯩ ꯂꯥꯛꯆꯔꯦ꯫" "ꯆꯪꯂꯛꯑꯣ ꯏꯄꯨ꯫" "ꯑꯩꯒꯤ ꯔꯥꯅꯤꯁꯦ ꯃꯁꯥ ꯉꯝꯗ꯭ꯔꯦ ꯏꯄꯨ꯫ ꯏꯄꯨꯅ ꯑꯃꯨꯛꯇ ꯅꯤꯡꯊꯤꯅ ꯌꯦꯡꯕꯤꯌꯨ꯫" "ꯏꯅꯤꯡꯊꯧ, ꯋꯥꯒꯅꯨ꯫ ꯅꯅꯥꯏ ꯅꯄꯨ ꯑꯃꯨꯛꯇ ꯅꯤꯡꯊꯤꯅ ꯌꯦꯡꯖꯒꯦꯀꯣ꯫" ꯈꯨꯟꯗꯥꯒꯤ ꯃꯤꯍꯨꯜꯗꯨ ꯄꯥꯏꯗꯨꯅ ꯌꯦꯡꯂꯒ, "ꯏꯅꯤꯡꯊꯧꯕꯨ ꯄꯥꯎ ꯅꯨꯡꯉꯥꯏꯕ ꯍꯥꯏꯕꯗꯨ ꯑꯣꯏꯔꯦ ꯃꯁꯤꯗꯤ꯫" "ꯍꯥꯏꯌꯣ ꯏꯄꯨ, ꯀꯔꯤ ꯄꯥꯎꯅꯣ? ꯅꯁꯨ ꯇꯥꯅꯤꯡꯕꯅ ꯉꯥꯏꯕ ꯉꯝꯗ꯭ꯔꯦ꯫" "ꯍꯥ ꯍꯥ, ꯃꯍꯥꯔꯥꯅꯤꯒꯤ ꯈꯣꯏꯖꯤꯈꯥꯗ ꯅꯋꯥ ꯑꯃ ꯃꯤꯇꯝꯈ꯭ꯔꯦꯗꯣ꯫ ꯀꯣꯅꯨꯡ ꯑꯁꯤ ꯈꯣꯡꯖꯤ ꯃꯈꯣꯜꯅ ꯅꯤꯜꯂꯅꯤꯗꯣ, ꯏꯁꯨ ꯅꯨꯄꯥ ꯅꯪꯕꯣ꯫" "ꯀꯔꯤ ꯍꯥꯏꯕ ꯏꯄꯨ? ꯅꯁꯨꯕꯨ ꯃꯪꯂꯥ ꯇꯥꯏꯕꯪꯂꯥ?" "ꯏꯁꯨꯒꯤ ꯑꯋꯥꯕꯁꯤ ꯎꯔꯒ ꯇꯥꯏꯕꯪ ꯁꯦꯝꯕ ꯃꯄꯨꯅ ꯊꯧꯖꯥꯟꯕꯤꯔꯦ꯫" "ꯀꯅꯥ ꯂꯩ? ꯂꯩꯕꯥꯛ ꯁꯤꯟꯕ ꯊꯨꯡꯅ ꯂꯥꯎꯊꯣꯛꯎ꯫ ꯍꯌꯦꯡ ꯆꯥꯛꯂꯦꯟ ꯑꯆꯧꯕ ꯑꯃ ꯁꯤꯟꯒꯅꯤ ꯍꯥꯏꯅ ꯍꯥꯏꯌꯨ꯫" ꯂꯩꯕꯥꯛ ꯃꯤꯌꯥꯝ ꯄꯨꯝꯕ ꯌꯥꯎꯒꯗꯕꯅꯤ꯫ ꯌꯥꯎꯗꯕ ꯌꯥꯗꯦ ꯍꯥꯏꯗꯨꯅ ꯄꯥꯎ ꯆꯦꯜꯂꯨ꯫ ꯊꯤꯜꯂꯕꯅꯤ, ꯆꯠꯂꯨ꯫" "ꯐꯒꯅꯤ, ꯏꯅꯤꯡꯊꯧ꯫" ꯑꯁꯨꯝꯅ ꯁꯒꯣꯜ ꯄꯥꯎ ꯆꯦꯟꯈ꯭ꯔꯦ꯫ "ꯏꯅꯤꯡꯊꯧ, ꯍꯧꯖꯤꯛꯇꯤ ꯑꯩꯈꯣꯏ ꯑꯅꯤꯒꯤꯁꯨ ꯏꯆꯥ ꯂꯩꯔꯅꯤꯀꯣ?" "ꯔꯥꯅꯤ, ꯑꯩ ꯌꯥꯝꯅ ꯅꯨꯡꯉꯥꯏꯔꯦ꯫ ꯏꯆꯥꯁꯤꯕꯨ ꯅꯪꯅ ꯇꯦꯛꯇ ꯀꯥꯏꯗꯅ ꯏꯐꯝꯗ ꯁꯤꯟꯅꯕꯤꯌꯨꯀꯣ꯫" "ꯏꯅꯤꯡꯊꯧ, ꯅꯅꯥꯏ ꯅꯨꯄꯤꯅ ꯆꯦꯛꯁꯤꯟꯅ ꯊꯝꯖꯒꯦ ꯏꯅꯤꯡꯊꯧꯒꯤ ꯅꯨꯡꯁꯤ ꯈꯨꯗꯣꯜꯁꯤꯕꯨ꯫" ꯅꯨꯃꯤꯠꯇꯨꯃ ꯍꯧꯈ꯭ꯔꯦ꯫ ꯂꯩꯕꯥꯛ ꯃꯤꯌꯥꯝꯗꯣ ꯄꯨꯡꯂꯥꯡ ꯂꯥꯡꯉꯤ꯫ ꯑꯁꯨꯝꯅ ꯊꯧꯔꯝ ꯑꯗꯨ ꯂꯣꯏꯁꯤꯟꯈ꯭ꯔꯦ꯫ ꯉꯥꯏꯍꯥꯛ ꯂꯩꯇꯅ ꯃꯤꯌꯥꯝꯕꯨ ꯌꯦꯡꯁꯤꯟꯕ ꯆꯠꯄꯁꯨ ꯉꯝꯗ꯭ꯔꯦ꯫ ꯅꯣꯡꯃꯒꯤ ꯅꯨꯃꯤꯠꯅꯤ꯫ ꯃꯍꯥꯔꯥꯅꯤꯗꯨ ꯃꯁꯥꯗꯣ ꯍꯥꯟꯅꯒ ꯃꯥꯟꯅꯗꯕ ꯈꯔ ꯇꯧꯔꯛꯄꯗꯨ ꯎꯕꯗ ꯅꯤꯡꯊꯧꯗꯨ ꯄꯥꯈꯠꯂꯗꯨꯅ, "ꯏꯄꯨ, ꯅꯁꯨꯒꯤꯁꯦ ꯑꯃꯨꯛꯇ ꯌꯦꯡꯕꯤꯌꯨ꯫" "ꯏꯄꯨ ꯌꯦꯡꯒꯦꯀꯣ, ꯏꯄꯨ ꯌꯦꯡꯒꯦ꯫ ꯀꯩꯁꯨ ꯇꯧꯔꯣꯏꯗ, ꯋꯥꯒꯅꯨꯁꯦ꯫" ꯁꯨꯝ ꯌꯦꯡꯂꯒ ꯍꯥꯏꯔꯛꯏ, "ꯀꯩꯁꯨ ꯇꯧꯔꯣꯏꯗ, ꯏꯁꯨꯒꯤꯁꯦ ꯅꯋꯥ ꯑꯅꯤ ꯑꯣꯏꯗꯧꯔꯤꯕ꯭ꯔꯥ ꯀꯔꯤꯅꯣꯃ ꯇꯧꯔꯤ꯫ ꯅꯄꯨꯅ ꯐꯪꯂꯤꯕ ꯃꯤꯍꯨꯜꯁꯤꯒꯤ ꯃꯇꯨꯡ ꯏꯟꯅꯗꯤ ꯅꯋꯥ ꯑꯅꯤ ꯁꯨꯔꯤ꯫" ꯋꯥꯗꯨ ꯇꯥꯕꯗ ꯅꯤꯡꯊꯧꯗꯨ ꯄꯥꯈꯠꯄ ꯐꯥꯎꯔꯝꯃꯤ꯫ ꯃꯗꯨ ꯎꯕꯗ, "ꯏꯁꯨ ꯅꯨꯄꯥ, ꯋꯥꯒꯅꯨ, ꯋꯥꯒꯅꯨ, ꯀꯩꯁꯨ ꯇꯧꯔꯣꯏ꯫ ꯃꯍꯥꯔꯥꯅꯤꯁꯦ ꯐꯠꯇ ꯅꯨꯡꯗ ꯊꯣꯛꯎ ꯍꯥꯏꯅ ꯇꯝꯗꯦꯀꯣ꯫" ꯏꯄꯨ ꯑꯃꯥꯏꯕꯒꯤ ꯋꯥꯗꯨ ꯇꯥꯔꯒ ꯅꯤꯡꯊꯧꯗꯨ ꯋꯥꯈꯜ ꯈꯔꯗꯤ ꯌꯥꯡꯂꯝꯃꯤ꯫ ꯃꯇꯝ ꯈꯔ ꯍꯧꯈ꯭ꯔꯦ꯫ ꯃꯍꯥꯔꯥꯅꯤꯗꯣ ꯃꯀꯨꯝ ꯃꯊꯥ ꯁꯨꯔꯗꯨꯅ ꯅꯋꯥ ꯑꯅꯤ ꯐꯥꯏꯕꯣꯛ ꯄꯣꯛꯂꯦ꯫ ꯑꯉꯥꯡ ꯑꯅꯤꯗꯨꯕꯨ ꯌꯦꯡꯂꯒ ꯏꯄꯨ ꯃꯥꯏꯕꯅ ꯍꯥꯏꯔꯛꯏ, "ꯏꯅꯤꯡꯊꯧꯒꯤ ꯏꯆꯥ ꯑꯅꯤꯁꯤꯒꯤ ꯑꯇꯣꯝꯕꯒꯤ ꯍꯥꯛꯇꯛꯇ ꯀꯔꯤꯒꯨꯝꯕ ꯈꯔꯗꯤ ꯁꯣꯏꯗꯅ ꯊꯣꯛꯂꯒꯅꯤ꯫" "ꯀꯔꯤꯅꯣ ꯏꯄꯨ, ꯏꯄꯨꯅ ꯍꯥꯏꯕꯤꯔꯤꯕꯁꯤꯕꯣ? ꯃꯗꯨꯕꯨ ꯀꯟꯊꯣꯛꯅꯕ ꯎꯄꯥꯏ ꯑꯃꯠꯇ ꯂꯩꯔꯔꯣꯏꯗ꯭ꯔꯥ ꯏꯄꯨ?" "ꯑꯩꯅ ꯍꯥꯏꯕ ꯉꯝꯗꯦ꯫ ꯑꯗꯨꯕꯨ ꯂꯥꯛꯈꯤꯅꯤ ꯃꯥꯕꯨꯁꯨ ꯋꯥꯔꯛꯄ ꯉꯝꯕ ꯑꯃꯗꯤ꯫ ꯃꯇꯝꯗꯨꯗ ꯄꯨꯝꯅꯃꯛꯀꯤ ꯌꯥꯏꯐꯕ ꯑꯣꯏꯒꯅꯤ꯫ ꯏꯁꯨ ꯅꯤꯡꯊꯧ, ꯃꯇꯝꯗꯨ ꯐꯥꯎꯗꯤ ꯅꯪ ꯉꯥꯏꯌꯨ꯫" ꯀꯣꯅꯨꯡ ꯄꯨꯝꯕ ꯀꯣꯏꯂꯥꯡ ꯂꯥꯡꯉꯤ꯫ ꯂꯩꯕꯥꯛ ꯃꯤꯌꯥꯝꯁꯨ ꯅꯨꯡꯉꯥꯏꯕꯒꯤ ꯃꯄꯥ ꯂꯩꯇ꯭ꯔꯦ꯫ ꯑꯁꯨꯝꯅ ꯅꯨꯄꯥ ꯃꯆꯥ ꯑꯅꯤꯗꯨꯕꯨ ꯃꯄꯥ ꯅꯤꯡꯊꯧꯅ ꯁꯂꯥꯏ ꯑꯃꯗꯤ ꯉꯥꯟꯕ ꯍꯥꯏꯅ ꯀꯧꯔꯝꯃꯤ꯫ ꯅꯨꯄꯥ ꯃꯆꯥ ꯑꯅꯤꯗꯨ ꯄꯥꯈꯪ ꯄꯨꯡꯀꯛ ꯐꯥꯔꯛꯂꯦ꯫ "ꯏꯄꯥꯒꯤ ꯁꯂꯥꯏ, ꯀꯗꯥꯏꯗ ꯂꯩꯕꯒꯦ ꯅꯪꯕꯣ?" "ꯏꯄꯥ ꯅꯤꯡꯊꯧ, ꯅꯆꯥ ꯊꯥꯡ ꯇꯥ ꯁꯥꯟꯅꯔꯨꯕꯅꯦ꯫" "ꯑꯣ, ꯑꯣ, ꯅꯅꯥꯎ ꯅꯨꯄꯥ ꯉꯥꯟꯕꯗꯤ ꯀꯗꯥꯏꯗ ꯂꯩꯈ꯭ꯔꯦ? ꯃꯥꯕꯨ ꯅꯣꯡꯃꯇꯗꯤ ꯂꯥꯟꯒꯤ ꯕꯤꯗ꯭ꯌꯥꯁꯦ ꯑꯣꯔꯥꯏꯕ ꯎꯗꯦꯗ ꯏꯄꯥꯅꯗꯤ꯫" "ꯏꯄꯥ, ꯀꯣꯅꯨꯡꯒꯤ ꯖꯒꯣꯏ ꯁꯥꯐꯝꯗ ꯂꯩꯔꯝꯒꯅꯤ꯫" "ꯈꯪꯗ꯭ꯔꯦꯅꯦ, ꯀꯔꯤ ꯍꯥꯏꯅ ꯉꯥꯡꯅꯁꯤ ꯍꯥꯏꯕꯅꯣ ꯃꯁꯤꯒꯤ ꯑꯉꯥꯡꯁꯤꯕꯣ?" ꯑꯁꯤ ꯍꯥꯏꯔꯝꯂꯒ ꯃꯄꯥꯗꯣ ꯆꯠꯈ꯭ꯔꯦ꯫ "ꯏꯕꯨꯡꯉꯣ ꯁꯂꯥꯏ, ꯂꯥꯛꯑꯣ ꯏꯃꯥꯒ ꯃꯄꯥꯟꯗ ꯉꯥꯏꯍꯥꯛ ꯀꯣꯏꯊꯣꯛꯂꯨꯁꯤ꯫" "ꯏꯃꯥ, ꯑꯩ ꯇꯜꯂꯤꯗ꯫ ꯑꯩꯈꯣꯏ ꯉꯥꯟꯕꯒ ꯑꯣꯏꯅ ꯆꯠꯂꯨꯔꯣ꯫ ꯅꯆꯥ ꯂꯥꯟꯒꯤ ꯕꯤꯗ꯭ꯌꯥꯁꯦ ꯑꯣꯔꯥꯏꯕ ꯂꯣꯏꯗ꯭ꯔꯤꯕ꯫" "ꯏꯆꯥꯕꯨ ꯑꯗꯨꯗ ꯇꯧꯔꯒ ꯂꯩꯔꯒꯦ ꯍꯥꯏꯔꯤꯕ꯭ꯔꯣ? ꯉꯥꯏꯍꯥꯛꯇ ꯑꯣꯏꯔꯕꯁꯨ ꯀꯣꯏꯊꯣꯛꯄꯅꯗꯤ ꯐꯕꯅꯤꯀꯣ꯫ ꯐꯔꯦ, ꯐꯔꯦ, ꯏꯆꯥꯅ ꯌꯥꯅꯤꯡꯗ꯭ꯔꯕꯗꯤ꯫" ꯃꯃꯥꯗꯣ ꯆꯠꯈ꯭ꯔꯦ, ꯃꯅꯥꯎꯅꯨꯄꯥ ꯉꯥꯟꯕꯒ ꯂꯣꯏꯅꯅ꯫ ꯉꯥꯟꯕꯗꯤ ꯀꯣꯏꯕ ꯂꯥꯡꯕꯁꯦ ꯌꯥꯝꯅ ꯄꯥꯝꯂꯝꯃꯤ, ꯑꯗꯨꯒ ꯁꯂꯥꯏꯗꯤ ꯀꯌꯥ ꯄꯥꯝꯂꯝꯗꯦ꯫ "ꯏꯃꯥ, ꯑꯩꯈꯣꯏ ꯌꯥꯝꯕꯁꯦ ꯀꯩꯒꯤꯅꯣ ꯃꯥꯅ ꯈꯜꯂꯤꯁꯤꯕꯣ? ꯀꯣꯏꯕ ꯂꯥꯡꯕ, ꯁꯥ ꯇꯥꯟꯕ ꯆꯠꯂꯁꯨ ꯌꯥꯎꯗꯦ꯫ ꯅꯨꯄꯤꯒ ꯆꯞ ꯃꯥꯟꯅꯩꯗ꯫ ꯍꯩꯅꯗꯦꯗ ꯏꯃꯥ ꯑꯩꯗꯤ꯫" "ꯍꯦ, ꯏꯕꯨꯡꯉꯣ, ꯅꯌꯥꯝꯕꯗ ꯑꯗꯨꯝꯅ ꯍꯥꯏꯒꯅꯨ꯫" "ꯏꯃꯥ, ꯑꯩꯈꯣꯏ ꯏꯄꯥ ꯅꯤꯡꯊꯧꯁꯦ ꯑꯩꯕꯨ ꯀꯌꯥ ꯊꯧꯑꯣꯏꯗꯦ꯫ ꯏꯌꯥꯝꯕꯗꯅ ꯍꯦꯟꯅ ꯂꯨꯅ ꯈꯜꯂꯦ ꯃꯥꯅ꯫" ꯑꯁꯨꯝꯅ ꯋꯥꯔꯤ ꯁꯥꯟꯅꯔꯒ ꯂꯥꯛꯄꯗ ꯂꯝꯕꯤꯗ ꯃꯤ ꯃꯌꯥꯝꯅ ꯌꯦꯡꯅꯗꯨꯅ ꯍꯥꯏꯅꯕꯗꯨ ꯇꯥꯏ꯫ "ꯑꯩꯈꯣꯏꯒꯤ ꯔꯥꯖꯀꯨꯃꯥꯔ ꯉꯥꯟꯕꯁꯦ ꯌꯥꯝꯅ ꯐꯖꯗ꯭ꯔꯥ? ꯂꯥꯏ ꯃꯆꯥ ꯐꯥꯎꯕ ꯑꯁꯨꯝꯅ ꯐꯖꯔꯝꯃꯣꯏ꯫" ꯂꯩꯁꯥꯕꯤ ꯈꯔꯁꯨ, "ꯏꯇꯥ, ꯔꯥꯖꯀꯨꯃꯥꯔ ꯉꯥꯟꯕꯒꯨꯝꯅ ꯐꯖꯕ ꯑꯩꯗꯤ ꯑꯝꯇ ꯎꯈꯤꯗ꯭ꯔꯤ꯫ ꯑꯁ, ꯑꯁꯨꯛꯀꯤ ꯃꯇꯤꯛ ꯌꯥꯝꯅ ꯐꯖꯩꯕꯨ꯫" ꯋꯥꯁꯤꯡꯁꯤ ꯇꯥꯔꯒ ꯉꯥꯟꯕꯗꯨ ꯃꯁꯥꯗ ꯅꯥꯄꯜ ꯑꯃꯗꯤ ꯑꯗꯨꯃꯛ ꯀꯥꯔꯝꯃꯤ꯫ ꯃꯥꯃꯨꯛ ꯐꯖꯕ ꯂꯩꯇ꯭ꯔꯦ ꯍꯥꯏꯅ ꯈꯟꯗꯨꯅ ꯅꯣꯛꯐꯦꯠ ꯅꯣꯛꯐꯦꯠ ꯇꯧꯔꯝꯃꯤ꯫ ꯅꯨꯃꯤꯠ ꯈꯔꯅꯤ ꯍꯧꯈ꯭ꯔꯦ꯫ "ꯔꯥꯅꯤ, ꯑꯩꯒ ꯋꯥꯔꯤ ꯑꯃꯇ ꯁꯥꯟꯅꯁꯤ꯫" "ꯏꯅꯤꯡꯊꯧ, ꯍꯥꯏꯕꯤꯌꯨ, ꯅꯅꯥꯏ ꯅꯨꯄꯤꯗ ꯀꯔꯤ ꯍꯥꯏꯅꯤꯡꯕꯅꯣ?" "ꯔꯥꯅꯤ, ꯌꯦꯡꯉꯨ, ꯑꯩꯈꯣꯏ ꯑꯅꯤꯁꯨ ꯑꯍꯜ ꯑꯣꯏꯁꯤꯜꯂꯛꯂꯦ꯫ ꯏꯆꯥ ꯑꯅꯤꯁꯦ ꯅꯨꯄꯤ ꯊꯤꯖꯤꯟꯕꯤꯔꯁꯤ꯫ ꯑꯩꯒꯤ ꯈꯨꯕꯝꯁꯤꯁꯨ ꯁꯤꯟꯅꯕ ꯄꯥꯝꯂꯦ ꯑꯩ꯫ ꯏꯆꯥ ꯑꯍꯜ ꯁꯂꯥꯏꯗ ꯄꯤꯅꯤꯡꯉꯦ ꯑꯩꯒꯤꯗꯤ꯫ ꯅꯪꯒꯤ ꯑꯄꯥꯝꯕꯗꯣ ꯑꯃꯨꯛ ꯍꯥꯏꯌꯨ ꯔꯥꯅꯤ꯫" "ꯏꯅꯤꯡꯊꯧ, ꯈꯨꯕꯝ ꯁꯤꯟꯅꯕꯁꯦ ꯑꯩꯁꯨ ꯏꯆꯥ ꯑꯍꯜ ꯁꯂꯥꯏꯗ ꯁꯤꯟꯅꯕꯅ ꯐꯒꯅꯤ ꯍꯥꯏꯅ ꯈꯟꯖꯩ꯫" "ꯑꯗꯨꯗꯤ ꯔꯥꯅꯤ, ꯏꯃꯧ ꯍꯥꯟꯅ ꯊꯤꯅꯅꯕ ꯊꯧꯔꯥꯡ ꯇꯧꯔꯁꯤ꯫ ꯀꯅꯥ ꯂꯩ? ꯏꯆꯥꯅꯤꯕꯨ ꯀꯧꯔꯨꯁꯨ꯫ ꯑꯩꯅ ꯂꯥꯛꯇꯕ ꯌꯥꯗꯦ ꯍꯥꯏꯗꯅ ꯍꯥꯏꯌꯨ꯫" ꯃꯅꯥꯏꯌꯥꯝꯕ ꯆꯠꯈꯤꯗꯨꯅ ꯀꯧꯔꯨꯔꯦ꯫ "ꯏꯄꯥ ꯏꯕꯨꯡꯉꯣ, ꯅꯆꯥ ꯑꯩꯈꯣꯏꯕꯨ ꯀꯧꯕꯤꯕꯕꯨ ꯀꯔꯤꯒꯤ? ꯂꯥꯎ, ꯆꯪꯂꯛꯎ ꯂꯥꯎ, ꯏꯄꯥꯒ ꯋꯥꯔꯤ ꯁꯥꯟꯅꯁꯤ꯫ ꯇꯥꯛꯄꯤꯌꯨ ꯏꯄꯥ ꯏꯕꯨꯡꯉꯣ꯫ ꯌꯦꯡꯉꯣꯏ, ꯏꯄꯥ ꯑꯁꯤ ꯑꯍꯜ ꯑꯣꯏꯁꯤꯜꯂꯛꯏ꯫ ꯑꯗꯨꯅ ꯅꯈꯣꯏ ꯑꯅꯤꯕꯨ ꯏꯃꯧ ꯊꯤꯍꯟꯅꯤꯡꯉꯤ ꯏꯄꯥꯅꯗꯤ꯫ ꯏꯄꯥꯅ ꯂꯩꯔꯤꯉꯩꯁꯤꯗ ꯅꯈꯣꯏ ꯑꯅꯤꯅ ꯀꯔꯤ ꯈꯜꯂꯤꯕ ꯍꯥꯏꯌꯨ ꯏꯄꯥꯗ꯫" ꯁꯂꯥꯏꯅ ꯍꯥꯟꯅ ꯈꯨꯝꯂꯛꯂꯝꯃꯤ꯫ "ꯏꯄꯥ ꯏꯕꯨꯡꯉꯣꯅ ꯐꯔꯦ ꯈꯟꯕꯗꯣ ꯅꯆꯥꯒꯤꯗꯤ ꯌꯥꯖꯔꯦ꯫" "ꯐꯔꯦ, ꯐꯔꯦ꯫ ꯉꯥꯟꯕ, ꯅꯪꯒꯤ ꯑꯄꯥꯝꯕ ꯍꯥꯏꯔꯣ꯫" "ꯏꯄꯥ ꯏꯕꯨꯡꯉꯣ, ꯑꯩꯒꯤꯗꯤ ꯑꯋꯥꯡ ꯂꯩꯕꯥꯛꯀꯤ ꯔꯥꯖꯀꯨꯃꯥꯔꯤꯗꯣ ꯑꯣꯏꯅ ꯍꯥꯏꯅꯕꯤꯌꯨ꯫" "ꯑꯋꯥꯡ ꯂꯩꯕꯥꯛꯀꯤ ꯔꯥꯖꯀꯨꯃꯥꯔꯤꯗꯤ ꯃꯁꯛ ꯃꯇꯧ ꯌꯥꯝꯅ ꯆꯪꯈꯣꯟꯕꯤ, ꯃꯇꯤꯛ ꯃꯒꯨꯟ ꯂꯩꯕꯤꯅꯤ꯫ ꯏꯄꯥꯅ ꯑꯗꯨ ꯍꯥꯏꯔꯨꯕꯗ ꯌꯥꯔꯛꯀꯗꯧꯕ ꯃꯥꯟꯗꯦ꯫ ꯑꯗꯨꯕꯨ ꯍꯥꯏꯔꯒꯗꯤ ꯌꯦꯡꯂꯒꯦ ꯏꯆꯥꯒꯤꯗꯃꯛꯇ꯫" "ꯏꯄꯥ ꯏꯕꯨꯡꯉꯣ, ꯃꯁꯛ ꯐꯖꯩ ꯍꯥꯏꯕꯩꯅꯤ ꯅꯆꯥꯅ ꯍꯥꯏꯕꯤꯌꯨ ꯍꯥꯏꯔꯤꯁꯦ꯫ ꯃꯥꯅ ꯐꯖꯒꯦꯅ ꯐꯖꯔꯕꯗ ꯅꯆꯥ ꯑꯩꯉꯣꯟꯗ ꯍꯦꯜꯂꯝꯒꯗ꯭ꯔꯥ? ꯅꯆꯥꯁꯨ ꯅꯣꯞꯇꯕꯅꯤ꯫ ꯃꯥꯂꯦꯝꯁꯤꯗ ꯅꯆꯥꯒꯨꯝꯕꯗꯤ ꯊꯤꯕ ꯐꯪꯂꯣꯏ ꯍꯥꯏꯖꯅꯤꯡꯉꯤ ꯏꯄꯥ ꯏꯕꯨꯡꯉꯣ꯫" "ꯏꯄꯥꯒꯤ ꯏꯕꯨꯡꯉꯣ, ꯑꯗꯨ ꯈꯛꯅꯁꯨ ꯅꯥꯄꯜ ꯇꯧꯒꯅꯨ, ꯐꯠꯇꯦ꯫ ꯇꯨꯡꯗ ꯃꯥꯡꯖꯕ ꯑꯀꯥꯏꯕ ꯌꯥꯝꯅ ꯂꯥꯛꯀꯅꯤꯀꯣ꯫" "ꯏꯄꯥ ꯏꯕꯨꯡꯉꯣꯒꯤ ꯋꯥꯐꯝꯁꯦ ꯅꯆꯥꯗꯒꯤꯗꯤ ꯃꯤꯅ ꯍꯦꯜꯂꯦ ꯍꯥꯏꯅ ꯈꯟꯕ ꯃꯥꯟꯁꯤꯜꯂꯛꯂꯦꯕꯨ꯫ ꯑꯇꯩ ꯋꯥ ꯅꯆꯥ ꯈꯪꯗꯦ꯫ ꯑꯋꯥꯡ ꯂꯩꯕꯥꯛꯀꯤ ꯔꯥꯖꯀꯨꯃꯥꯔꯤ ꯅꯠꯇ꯭ꯔꯕꯗꯤ ꯅꯆꯥꯁꯤ ꯂꯨꯍꯣꯡꯉꯣꯏ꯫" "ꯐꯔꯦ, ꯑꯗꯨꯗꯤ ꯉꯁꯤꯃꯛ ꯃꯤ ꯊꯥꯔꯒ ꯍꯥꯏꯕ ꯆꯠꯂꯁꯤ꯫" ꯑꯁꯤ ꯍꯥꯏꯗꯨꯅ ꯀꯣꯅꯨꯡꯒꯤ ꯐꯝꯅꯥꯏꯕ ꯃꯀꯣꯛꯇꯨꯕꯨ ꯊꯥꯔꯝꯃꯤ꯫ ꯑꯋꯥꯡ ꯂꯩꯕꯥꯛ ꯌꯧꯔꯕꯗ ꯀꯣꯅꯨꯡꯒꯤ ꯑꯍꯥꯟꯕ ꯊꯣꯡꯖꯥꯎ ꯑꯗꯨ ꯌꯧꯔꯦ꯫ "ꯀꯅꯥ ꯀꯅꯥꯅꯣ? ꯀꯔꯤ ꯂꯩꯕꯒꯦ?" "ꯑꯩꯈꯣꯏ ꯃꯈꯥ ꯂꯩꯕꯥꯛꯇꯒꯤ ꯂꯥꯛꯆꯕꯅꯤ꯫ ꯑꯩꯈꯣꯏꯒꯤ ꯏꯅꯤꯡꯊꯧꯅ ꯂꯩꯕꯥꯛ ꯑꯁꯤꯒꯤ ꯅꯤꯡꯊꯧꯕꯨ ꯎꯅꯔꯨꯅꯕ ꯍꯥꯏꯗꯨꯅ ꯊꯥꯕꯤꯔꯛꯄꯅꯤ꯫" "ꯉꯥꯏꯍꯥꯛꯇ ꯂꯩꯕꯤꯔꯝꯃꯣ, ꯑꯩ ꯑꯌꯥꯕ ꯑꯃꯨꯛꯇ ꯂꯧꯖꯔꯨꯈꯤꯒꯦ꯫" "ꯍꯣꯏ, ꯉꯥꯏꯖꯔꯝꯂꯒꯦ꯫" ꯊꯣꯡꯁꯪꯕꯗꯨ ꯆꯪꯈꯤꯗꯨꯅ ꯅꯤꯡꯊꯧꯒꯤ ꯑꯌꯥꯕ ꯂꯧꯔꯕ ꯃꯇꯨꯡꯗ ꯑꯃꯨꯛ ꯊꯣꯔꯛꯇꯨꯅ ꯍꯥꯏꯔꯔꯦ, "ꯏꯅꯤꯡꯊꯧꯅ ꯆꯪꯕꯤꯔꯛꯑꯣ ꯍꯥꯏꯗꯨꯅ ꯇꯥꯛꯄꯤꯔꯛꯑꯦ, ꯂꯦꯡꯁꯤꯟꯕꯤꯔꯛꯁꯤ꯫" ꯐꯝꯅꯥꯏꯕ ꯃꯀꯣꯛ ꯑꯗꯨꯅ ꯆꯪꯈ꯭ꯔꯦ, ꯑꯗꯨꯒ ꯅꯤꯡꯊꯧꯒꯤ ꯗꯔꯕꯥꯔꯗ, "ꯑꯋꯥꯡ ꯂꯩꯕꯥꯛꯇꯒꯤꯅꯤ ꯍꯥꯏꯕ? ꯆꯪꯕꯤꯔꯛꯎ, ꯆꯪꯕꯤꯔꯛꯎ꯫ ꯑꯩꯉꯣꯟꯗ ꯀꯔꯤ ꯍꯥꯏꯅꯤꯡꯕ?" "ꯏꯅꯤꯡꯊꯧ, ꯑꯩꯈꯣꯏꯒꯤ ꯅꯤꯡꯊꯧꯅ ꯑꯋꯥꯡ ꯂꯩꯕꯥꯛ ꯑꯁꯤꯒꯤ ꯔꯥꯖꯀꯨꯃꯥꯔꯤꯕꯨ ꯃꯃꯧ ꯑꯣꯏꯖꯔꯒꯦ ꯍꯥꯏꯗꯨꯅ ꯇꯥꯛꯄꯤꯔꯛꯂꯤ꯫" ꯅꯤꯡꯊꯧꯗꯣ ꯋꯥꯈꯜꯗꯗꯤ ꯅꯨꯡꯉꯥꯏꯖꯗꯦ꯫ ꯃꯥꯒꯤ ꯃꯆꯥꯅꯨꯄꯤꯅ ꯌꯥꯔꯛꯀꯅꯤ ꯍꯥꯏꯕꯁꯤ ꯃꯥꯅ ꯊꯥꯖꯗꯦ꯫ ꯃꯔꯝꯗꯤ ꯃꯆꯥꯅꯨꯄꯤꯒꯤ ꯃꯅꯥꯛꯇ ꯂꯥꯏꯅ ꯄꯤꯕ ꯂꯤꯛ ꯑꯃꯈꯛ ꯂꯩ꯫ ꯂꯤꯛ ꯑꯗꯨꯅ ꯌꯥꯕ ꯃꯤꯗꯅꯤ ꯃꯥꯅ ꯂꯨꯍꯣꯡꯕ ꯌꯥꯒꯗꯧꯔꯤꯕꯁꯤ꯫ ꯉꯥꯏꯍꯥꯛ ꯋꯥꯈꯜ ꯇꯧꯔꯒ ꯈꯨꯝꯂꯛꯏ, "ꯃꯈꯥ ꯂꯩꯕꯥꯛꯀꯤ ꯏꯇꯥꯎꯅ ꯍꯥꯏꯕꯤꯔꯤꯕ ꯋꯥꯐꯝ ꯑꯁꯤ ꯏꯆꯥꯒꯤ ꯑꯣꯏꯅꯗꯤ ꯂꯥꯏꯕꯛ ꯌꯥꯝꯅ ꯐꯕꯅꯤ꯫ ꯑꯗꯨꯕꯨ ꯃꯄꯥ ꯑꯣꯏꯖꯔꯕꯁꯨ ꯏꯆꯥꯒꯤ ꯋꯥ ꯇꯥꯗꯅ ꯑꯌꯥꯕ ꯍꯦꯛꯇ ꯄꯤꯊꯣꯛꯄꯗꯨꯗꯤ ꯑꯩꯗꯤ ꯉꯝꯖꯗ꯭ꯔꯦ꯫ ꯏꯆꯥꯅꯨꯄꯤꯒꯤ ꯋꯥꯍꯩ ꯑꯃꯇꯪꯗꯤ ꯇꯥꯈꯤꯁꯤ꯫ ꯀꯅꯥ ꯂꯩ? ꯏꯆꯥ ꯁꯤꯟꯊꯥꯌꯥꯏꯗꯨ ꯑꯃꯨꯛꯇ ꯀꯧꯊꯣꯔꯛꯎꯍꯦ꯫" ꯁꯤꯟꯊꯥꯌꯥꯏ ꯃꯥꯒꯤ ꯀꯥꯒꯤ ꯃꯤꯡꯁꯦꯜ ꯃꯃꯥꯡꯗ ꯐꯝꯗꯨꯅ ꯂꯤꯛ ꯑꯗꯨꯒ ꯋꯥꯔꯤ ꯁꯥꯟꯅꯔꯤ꯫ "ꯏꯇꯥ ꯂꯤꯛ, ꯀꯔꯤ ꯋꯥꯅꯣ ꯑꯩꯒꯤ ꯏꯐꯝꯗ ꯍꯥꯏꯅꯤꯡꯉꯦ ꯍꯥꯏꯅ ꯅꯪꯅ ꯇꯥꯛꯄꯤꯔꯤꯗꯣ? ꯍꯥꯏꯕꯤꯔꯣ ꯅꯇꯥ ꯑꯩꯉꯣꯟꯗ꯫" "ꯏꯇꯥ, ꯉꯁꯤꯁꯦ ꯃꯈꯥ ꯂꯩꯕꯥꯛꯀꯤ ꯅꯤꯡꯊꯧꯅ ꯅꯪꯕꯨ ꯃꯃꯧ ꯑꯣꯏꯖꯒꯦ ꯍꯥꯏꯗꯨꯅ ꯃꯤ ꯊꯥꯔꯛꯂꯤ꯫ ꯏꯇꯥ, ꯅꯪꯁꯦ ꯃꯈꯥ ꯂꯩꯕꯥꯛꯀꯤ ꯅꯤꯡꯊꯧꯅ ꯅꯪ ꯃꯃꯧ ꯑꯣꯏꯖꯒꯦ ꯍꯥꯏꯗꯨꯅ ꯍꯥꯏꯖꯕ ꯃꯤ ꯂꯥꯛꯂꯤ꯫ ꯏꯇꯥ, ꯅꯪꯁꯦ ꯁꯦꯝꯕꯤꯕ ꯃꯄꯨꯅ ꯃꯈꯥ ꯂꯩꯕꯥꯛꯀꯤ ꯔꯥꯖꯀꯨꯃꯥꯔ ꯑꯇꯣꯟꯕꯕꯨ ꯋꯥꯔꯛꯅꯕ ꯍꯥꯏꯗꯨꯅ ꯊꯥꯕꯤꯔꯛꯄꯅꯤ꯫" "ꯀꯔꯤ ꯍꯥꯏꯕ ꯏꯇꯥ? ꯑꯗꯨꯒ ꯋꯥꯐꯝꯁꯦ ꯍꯥꯟꯅ ꯑꯩꯉꯣꯟꯗ ꯍꯥꯏꯕꯤꯗ꯭ꯔꯤꯕ ꯀꯔꯤꯒꯤꯅꯣ?" "ꯏꯇꯥ, ꯃꯇꯝ ꯌꯧꯗꯕꯅ ꯑꯩꯅ ꯅꯉꯣꯟꯗ ꯍꯥꯏꯗꯕꯅꯤ꯫ ꯍꯧꯖꯤꯛꯇꯤ ꯃꯇꯝ ꯑꯗꯨ ꯌꯧꯔꯛꯂꯦ꯫ ꯍꯥꯏꯔꯤꯕ ꯔꯥꯖꯀꯨꯃꯥꯔ ꯑꯗꯣ ꯅꯥꯄꯜ ꯌꯥꯝꯅ ꯆꯥꯎꯏ꯫ ꯃꯍꯥꯛꯀꯤ ꯅꯥꯄꯜ ꯑꯗꯨꯅ ꯑꯁꯨꯝ ꯂꯩꯔꯕꯗꯤ ꯃꯥꯂꯦꯝ ꯑꯁꯦ ꯇꯨꯝꯕ ꯐꯥꯎꯕ ꯌꯥꯔꯤ꯫" "ꯏꯇꯥ, ꯃꯥꯅ ꯅꯥꯄꯜ ꯀꯥꯔꯤꯕꯁꯦ ꯀꯔꯤ ꯃꯔꯝꯒꯤꯅꯣ?" "ꯃꯁꯛ ꯌꯥꯝꯅ ꯐꯖꯩ꯫ ꯃꯉꯣꯟꯗꯒꯤꯗꯤ ꯍꯦꯟꯕ ꯂꯩꯇꯦ ꯍꯥꯏꯅ ꯅꯥꯄꯜ ꯌꯥꯝꯅ ꯇꯧꯏ꯫ ꯃꯥꯒꯤ ꯅꯥꯄꯜꯗꯨꯕꯨ ꯏꯇꯥ, ꯅꯍꯥꯛꯅ ꯃꯥꯏꯊꯤꯕ ꯄꯤꯗꯨꯅ ꯋꯥꯈꯜ ꯇꯥꯍꯟꯕ ꯉꯝꯒꯅꯤ꯫" "ꯑꯩꯅ? ꯃꯇꯧ ꯀꯔꯝꯅ?" "ꯅꯪꯒꯤ ꯅꯁꯛ ꯑꯁꯦ ꯍꯦꯛ ꯎꯕꯗ ꯃꯍꯥꯛ ꯏꯀꯥꯏꯕ ꯐꯥꯎꯒꯅꯤ꯫ ꯏꯀꯥꯏꯕ ꯈꯥꯡꯂꯤꯉꯩꯗ ꯏꯇꯥ ꯅꯪꯅ ꯑꯁꯨꯝꯅ ꯍꯥꯏꯒꯗꯕꯅꯤ, 'ꯑꯩꯒ ꯂꯨꯍꯣꯡꯒꯦ ꯍꯥꯏꯔꯕꯗꯤ ꯆꯥꯡꯌꯦꯡ ꯑꯃ ꯑꯣꯏꯅ ꯃꯥꯏ ꯈꯨꯝꯖꯤꯜꯂꯒ ꯎꯊꯛꯇꯒꯤ ꯀꯦꯜꯂꯛꯄ ꯎꯅꯥ ꯑꯃ ꯇꯦꯟ ꯑꯃꯨꯛꯀꯤ ꯈꯨꯀꯥꯞꯇ ꯄꯥꯜꯍꯟꯒꯗꯕꯅꯤ' ꯍꯥꯏꯅ ꯑꯁꯨꯝꯅ ꯍꯥꯏꯕꯤꯌꯨ꯫ ꯆꯥꯡꯌꯦꯡꯗꯨꯕꯨ ꯉꯝꯈ꯭ꯔꯕꯗꯤ ꯏꯇꯥ ꯀꯝꯗꯧꯅꯤ?" "ꯉꯝꯂꯣꯏ꯫ ꯀꯩꯗꯧꯅꯨꯡꯗ ꯅꯥꯄꯜ ꯇꯧꯔꯤꯉꯩꯗ ꯃꯍꯩ ꯑꯃꯠꯇ ꯇꯝꯍꯧꯗ꯭ꯔꯕꯅꯤ꯫ ꯉꯝꯗ꯭ꯔꯕ ꯃꯇꯝꯗ ꯃꯁꯥꯒꯤ ꯑꯁꯣꯏꯕ ꯑꯗꯨ ꯈꯪꯖꯔꯛꯇꯨꯅ ꯃꯥ ꯒ꯭ꯌꯥꯟ ꯇꯥꯔꯛꯀꯅꯤ ꯏꯇꯥ꯫" ꯑꯁꯨꯝꯅ ꯋꯥꯔꯤ ꯇꯧꯔꯤꯉꯩ, "ꯔꯥꯖꯀꯨꯃꯥꯔꯤ, ꯏꯅꯤꯡꯊꯧꯅ ꯗꯔꯕꯥꯔꯗ ꯂꯥꯛꯄꯤꯌꯨ ꯍꯥꯏꯅ ꯇꯥꯛꯄꯤꯔꯛꯏ꯫" "ꯑꯩ ꯂꯥꯛꯂꯒꯦ꯫" ꯗꯔꯕꯥꯔ ꯌꯧꯔꯕꯗ, "ꯏꯄꯥ ꯏꯕꯨꯡꯉꯣ, ꯅꯆꯥꯅ ꯈꯨꯔꯨꯝꯖꯔꯤ꯫" "ꯌꯥꯔꯦ, ꯌꯥꯔꯦ꯫ ꯌꯦꯡꯉꯨ, ꯏꯆꯥꯅꯨꯄꯤ, ꯃꯈꯥ ꯂꯩꯕꯥꯛꯀꯤ ꯏꯇꯥꯎ ꯆꯤꯡꯂꯦꯟꯒꯤ ꯃꯆꯥ ꯑꯇꯣꯟꯕ ꯉꯥꯟꯕꯒ ꯂꯨꯍꯣꯡꯅꯕ ꯍꯥꯏꯅꯕ ꯅꯪꯕꯨ ꯂꯥꯛꯂꯤ꯫ ꯏꯆꯥꯒꯤ ꯑꯄꯥꯝꯕꯗꯣ ꯍꯥꯏꯌꯨ ꯏꯄꯥꯗ꯫" "ꯏꯄꯥ ꯏꯕꯨꯡꯉꯣ꯫" "ꯍꯥꯏꯌꯨ, ꯍꯥꯏꯌꯨ, ꯏꯀꯥꯏꯒꯅꯨ꯫" "ꯏꯄꯥ ꯏꯕꯨꯡꯉꯣ, ꯅꯆꯥ ꯌꯥꯖꯔꯒꯦ꯫ ꯑꯗꯨꯕꯨ ꯋꯥꯐꯝ ꯑꯃꯈꯛꯇꯤ꯫" "ꯍꯥꯏꯌꯨꯅꯦ, ꯍꯥꯏꯌꯨꯅꯦ꯫ ꯀꯔꯤ ꯋꯥꯐꯝꯅꯣ? ꯏꯄꯥꯗ ꯍꯥꯏꯌꯨ꯫" "ꯅꯆꯥꯕꯨ ꯔꯥꯖꯀꯨꯃꯥꯔ ꯑꯗꯨꯗ ꯂꯨꯍꯣꯡꯉꯨ ꯍꯥꯏꯔꯕꯗꯤ ꯆꯥꯡꯌꯦꯡ ꯑꯃꯈꯛꯇꯤ ꯇꯧꯕꯤꯌꯨ꯫" "ꯍꯥ? ꯀꯔꯝꯕ ꯆꯥꯡꯌꯦꯡꯅꯣ? ꯏꯆꯥꯅ ꯄꯥꯝꯂꯤꯕ ꯆꯥꯡꯌꯦꯡꯗꯣ ꯍꯥꯏꯌꯨ ꯏꯄꯥꯗ꯫" ꯉꯁꯥꯏ ꯃꯇꯥꯂꯤꯛ ꯑꯗꯨꯅ ꯍꯥꯏꯔꯛꯈꯤꯕ ꯄꯨꯝꯕ ꯍꯥꯏꯔꯝꯃꯤ꯫ "ꯏꯍꯦ, ꯑꯗꯨꯕꯨ ꯀꯌꯥꯝꯅ ꯂꯨꯕ ꯆꯥꯡꯌꯦꯡꯅꯣ? ꯇꯥꯔꯦꯗꯅ ꯐꯝꯅꯥꯏꯕ, ꯏꯆꯥꯒꯤ ꯋꯥꯐꯝ ꯑꯁꯤ ꯏꯇꯥꯎ ꯆꯤꯡꯂꯦꯟꯗ ꯇꯝꯕꯤꯔꯨꯔꯣ꯫ ꯍꯌꯦꯡꯃꯛ ꯆꯥꯡꯌꯦꯡ ꯑꯁꯤ ꯄꯥꯡꯊꯣꯛꯂꯁꯤ ꯍꯥꯏꯗꯨꯅ ꯍꯥꯏꯕꯤꯔꯨꯆꯣ꯫" "ꯐꯒꯅꯤ, ꯏꯅꯤꯡꯊꯧ꯫ ꯑꯗꯨꯗꯤ ꯅꯅꯥꯏ ꯑꯃꯨꯛ ꯏꯔꯩꯕꯥꯛ ꯃꯥꯏꯀꯩ ꯄꯥꯡꯖꯈ꯭ꯔꯒꯦ꯫" "ꯐꯔꯦ, ꯐꯔꯦ, ꯌꯧꯔꯣ, ꯌꯧꯔꯣ꯫ ꯍꯌꯦꯡ ꯏꯆꯥ ꯔꯥꯖꯀꯨꯃꯥꯔ ꯄꯨꯗꯨꯅ ꯂꯥꯛꯄꯤꯌꯨ ꯍꯥꯏꯅ ꯇꯝꯕꯤꯔꯣꯀꯣ꯫" "ꯐꯒꯅꯤ, ꯏꯅꯤꯡꯊꯧ꯫" ꯑꯁꯨꯝꯅ ꯌꯥꯅꯔꯗꯨꯅ ꯐꯝꯅꯥꯏꯕ ꯃꯀꯣꯛ ꯑꯗꯨ ꯍꯜꯂꯛꯂꯦ꯫ ꯀꯣꯅꯨꯡ ꯌꯧꯔꯕꯗ ꯅꯤꯡꯊꯧ ꯆꯤꯡꯂꯦꯟ ꯑꯃꯗꯤ ꯔꯥꯖꯀꯨꯃꯥꯔꯗ ꯄꯥꯎ ꯄꯨꯝꯕ ꯇꯝꯂꯔꯦ꯫ ꯄꯥꯎ ꯑꯗꯨ ꯇꯥꯕꯗ ꯉꯥꯟꯕꯗꯨ ꯅꯥꯄꯜ ꯑꯃꯒ ꯂꯣꯏꯅꯅ, "ꯑꯗꯨꯕꯨ ꯀꯌꯥꯝ ꯂꯨꯕꯅꯣ? ꯏꯄꯥ ꯅꯤꯡꯊꯧ, ꯑꯩꯅ ꯁꯣꯏꯗꯅ ꯉꯝꯒꯅꯤ꯫" "ꯏꯄꯥꯒꯤ ꯏꯕꯨꯡꯉꯣ, ꯊꯕꯛ ꯈꯨꯗꯤꯡꯃꯛ ꯂꯥꯏꯗꯕꯅꯤꯀꯣ꯫ ꯒ꯭ꯌꯥꯟ ꯇꯥꯎ꯫ ꯍꯌꯦꯡ ꯏꯄꯥꯒ ꯆꯠꯂꯁꯤ꯫ ꯀꯅꯥ ꯂꯩ? ꯍꯌꯦꯡ ꯆꯠꯅꯅꯕ ꯊꯧꯔꯥꯡ ꯇꯧ꯫" ꯅꯨꯃꯤꯠ ꯑꯗꯨꯒꯤ ꯑꯍꯤꯡꯗꯅꯤ ꯉꯥꯟꯕꯗꯨ ꯇꯨꯝꯕ ꯌꯥꯗ꯭ꯔꯦ꯫ ꯃꯆꯜꯗ ꯍꯥꯏꯈ꯭ꯔꯕꯁꯨ ꯃꯍꯥꯛ ꯄꯥꯈꯠꯄꯗꯤ ꯄꯥꯈꯠꯂꯤ꯫ ꯃꯍꯥꯛꯇꯤ ꯊꯥꯡ ꯇꯥꯒꯤ ꯑꯣꯏꯕ ꯃꯍꯩ ꯑꯃꯠꯇꯁꯨ ꯇꯝꯍꯧꯕ ꯅꯠꯇꯕꯅꯤꯅ꯫ "ꯑꯁ, ꯍꯌꯦꯡ ꯑꯩꯅ ꯇꯧꯔꯨꯗꯣꯏꯁꯤꯕꯨ ꯀꯔꯤꯅꯣ? ꯑꯩꯗꯤ ꯀꯔꯤꯁꯨ ꯍꯩꯍꯧꯗ꯭ꯔꯦ꯫ ꯁꯛ ꯐꯖꯕ ꯑꯩꯅꯤ ꯍꯥꯏꯗꯅ ꯃꯨꯛꯂꯤꯉꯩ ꯃꯇꯝ ꯑꯁꯤꯗ꯫ ꯐꯔꯦ, ꯅꯨꯄꯥ ꯃꯆꯥꯅꯤ, ꯂꯥꯏꯕꯛ ꯌꯦꯡꯕ ꯇꯥꯔꯦꯗꯅ꯫" ꯑꯁꯤ ꯈꯜꯂꯗꯨꯅ ꯄꯣꯊꯥꯈ꯭ꯔꯦ꯫ ꯃꯊꯪꯒꯤ ꯑꯌꯨꯛꯇꯅꯤ ꯑꯋꯥꯡ ꯂꯩꯕꯥꯛꯇ ꯈꯣꯡꯁꯥꯟꯈ꯭ꯔꯦ꯫ ꯂꯥꯟꯃꯤ ꯈꯔꯒ ꯂꯣꯏꯅꯅ ꯃꯆꯥꯅꯨꯄꯥ ꯑꯅꯤꯕꯨ ꯄꯨꯗꯨꯅ ꯆꯤꯡꯂꯦꯟꯗꯨ ꯆꯠꯈ꯭ꯔꯦ꯫ ꯑꯋꯥꯡ ꯂꯩꯕꯥꯛ ꯌꯧꯔꯕꯗ ꯇꯔꯥꯝ ꯇꯔꯥꯝ ꯑꯣꯛꯇꯨꯅ ꯑꯊꯨꯝ ꯑꯍꯥꯎ ꯈꯔ ꯆꯥꯃꯤꯟꯅꯔꯝꯃꯤ꯫ "ꯏꯇꯥꯎ, ꯎꯅꯈꯤꯗꯕ ꯌꯥꯝꯅ ꯀꯨꯏꯔꯦꯗ꯫ ꯀꯝꯗꯧꯔꯤ?" "ꯍꯧꯖꯤꯛ ꯐꯥꯎꯕꯒꯤꯗꯤ ꯅꯨꯡꯉꯥꯏꯅ ꯂꯩꯕꯥꯛ ꯃꯔꯥ ꯇꯞꯅ ꯄꯥꯜꯂꯤ ꯏꯇꯥꯎ꯫ ꯑꯗꯣ ꯏꯆꯥꯅꯨꯄꯤꯗꯤ ꯎꯗꯦ, ꯀꯥꯏ ꯂꯩꯈ꯭ꯔꯕꯒꯦ ꯏꯇꯥꯎ?" "ꯏꯇꯥꯎ, ꯏꯆꯥꯅꯨꯄꯤꯗꯤ ꯁꯤꯒꯨꯝꯕꯗ ꯁꯔꯨꯛ ꯌꯥꯕꯁꯦ ꯌꯥꯗꯦ꯫ ꯍꯣꯔꯦꯟ ꯆꯥꯡꯌꯦꯡ ꯇꯧꯔꯝꯗꯥꯏꯗ ꯊꯣꯛꯂꯛꯀꯅꯤ꯫ ꯁꯤ ꯃꯥꯒꯤ ꯆꯠꯅ ꯀꯥꯡꯂꯣꯟꯅꯤ꯫ ꯑꯩꯅ ꯅꯤꯡꯊꯧꯅꯤ, ꯃꯄꯥꯅꯤ ꯍꯥꯏꯗꯅ ꯁꯦꯝꯗꯣꯛꯂꯨꯕ ꯌꯥꯕ ꯅꯠꯇꯦ ꯏꯇꯥꯎ꯫" ꯋꯥꯁꯤ ꯇꯥꯕꯗ ꯆꯤꯡꯂꯦꯟꯅ ꯈꯪꯂꯦ, ꯃꯃꯧ ꯑꯣꯏꯒꯦ ꯍꯥꯏꯔꯨꯔꯤꯕ ꯔꯥꯖꯀꯨꯃꯥꯔꯤ ꯑꯁꯤ ꯑꯔꯥꯏꯕ ꯑꯃꯗꯤ ꯑꯣꯏꯗ꯭ꯔꯦ ꯍꯥꯏꯅ꯫ "ꯍꯣꯏ ꯏꯇꯥꯎ, ꯀꯩꯁꯨ ꯀꯥꯏꯕ ꯂꯩꯇꯦ꯫ ꯎꯅꯤꯡꯗꯅ ꯇꯧꯕꯅꯤꯗ꯫" ꯑꯁꯨꯝꯅ ꯆꯥꯡꯌꯦꯡ ꯇꯧꯕꯒꯤ ꯃꯇꯝ ꯌꯧꯔꯗꯨꯅ ꯀꯣꯅꯨꯡꯒꯤ ꯂꯩꯀꯣꯜꯂꯣꯏ ꯎꯃꯪꯑꯣꯏ ꯇꯧꯕ ꯁꯦꯝꯂꯒ ꯊꯝꯕ ꯐꯝ ꯑꯗꯨꯗ ꯂꯥꯛꯂꯦ꯫ "ꯏꯇꯥꯎ, ꯐꯝ ꯑꯁꯤꯗꯅꯤ ꯊꯧꯔꯝ ꯑꯁꯤ ꯄꯥꯡꯊꯣꯛꯀꯗꯧꯔꯤꯕ ꯑꯁꯤ꯫ ꯏꯆꯥꯅꯨꯄꯤꯗꯤ ꯍꯥꯟꯅꯅ ꯑꯥꯗ ꯂꯩꯔꯦ ꯇꯨ꯫" ꯋꯥꯁꯤ ꯇꯥꯕꯗ ꯉꯥꯟꯕꯗꯨ ꯌꯦꯡꯂꯛꯏ꯫ ꯀꯗꯥꯏꯗꯅꯣ ꯈꯟꯗꯨꯅ ꯎꯔꯦ, ꯃꯅꯥꯏ ꯅꯨꯄꯤꯁꯤꯡꯅ ꯐꯤ ꯑꯄꯥꯕ ꯑꯃꯅ ꯈꯨꯝꯂꯝꯃꯤ ꯅꯤꯉꯣꯜ ꯑꯃꯒꯤ ꯃꯥꯏꯊꯣꯡꯗ꯫ "ꯏꯇꯥꯎ, ꯂꯥꯛꯂꯣ, ꯐꯝꯐꯝ ꯁꯣꯝꯗ ꯂꯦꯡꯁꯤꯜꯂꯁꯤ꯫" "ꯍꯣꯏ, ꯍꯣꯏ, ꯏꯇꯥꯎ, ꯆꯠꯂꯁꯤ꯫" ꯉꯥꯟꯕꯗꯨ ꯆꯥꯡꯌꯦꯡ ꯇꯧꯐꯝꯗ ꯂꯦꯞꯈ꯭ꯔꯦ꯫ ꯑꯃꯨꯛꯇꯪ ꯌꯦꯡꯖꯒꯦ ꯈꯟꯅ ꯎꯔꯦ, ꯍꯥꯏꯅꯤꯡꯉꯥꯏ ꯂꯩꯇꯅ, ꯃꯄꯥ ꯂꯩꯇꯅ ꯐꯖꯕꯤ ꯔꯥꯖꯀꯨꯃꯥꯔꯤ ꯁꯤꯟꯊꯥꯌꯥꯏꯗꯨ꯫ ꯉꯥꯟꯕꯗꯤ ꯃꯃꯤꯠ ꯀꯨꯞꯀꯅꯤ ꯀꯥꯎꯈ꯭ꯔꯦ, ꯁꯤꯟꯊꯥꯒꯤ ꯅꯤꯡꯊꯤꯔꯕ ꯁꯛꯇꯝꯗꯨ ꯎꯕꯗ꯫ "ꯑꯁꯨꯛ ꯐꯖꯕꯁꯤꯗꯤ ꯑꯩꯗꯤ ꯑꯃꯨꯛꯇꯁꯨ ꯎꯗ꯭ꯔꯤ꯫ ꯑꯩꯅ ꯑꯩꯉꯣꯟꯗꯒꯤ ꯍꯦꯟꯅ ꯐꯖꯕ ꯂꯩꯇꯦ ꯈꯜꯂꯨꯕ ꯑꯁꯤꯗꯤ ꯑꯔꯥꯟꯕ ꯑꯣꯏꯔꯝꯂꯦꯗꯅ꯫ ꯑꯁꯨꯛ ꯐꯖꯕꯁꯤꯗꯤ ꯀꯔꯤꯅꯣ?" ꯑꯁꯨꯝꯅ ꯈꯜꯂꯝꯂꯒ ꯃꯃꯥꯏ ꯂꯩꯊꯣꯛꯈ꯭ꯔꯦ꯫ ꯏꯀꯥꯏꯕꯁꯨ ꯐꯥꯎꯔꯛꯏ꯫ ꯍꯧꯖꯤꯛꯇ ꯈꯪꯂꯛꯂꯦ ꯃꯁꯥꯒꯤ ꯅꯥꯄꯜꯗꯨ꯫ ꯇꯦꯟꯗꯨꯕꯨ ꯄꯥꯏꯈꯠꯂꯦ, ꯑꯗꯨꯒ ꯀꯥꯞꯄꯗ ꯎꯅꯥ ꯑꯃꯠꯇ ꯄꯥꯟꯕ ꯉꯝꯗ꯭ꯔꯦ꯫ ꯍꯟꯖꯤꯟ ꯍꯟꯖꯤꯟ ꯀꯥꯞꯂꯕꯁꯨ ꯉꯝꯗ꯭ꯔꯦ꯫ "ꯑꯣ, ꯑꯩꯅ ꯃꯇꯝ ꯃꯥꯡꯍꯟꯗꯨꯅ ꯂꯩꯔꯨꯕꯁꯤꯡ ꯑꯁꯤꯒꯤ ꯃꯍꯩꯅꯀꯣ꯫ ꯏꯌꯥꯝꯕꯒꯤ ꯃꯇꯨꯡ ꯏꯟꯗꯨꯅ ꯑꯩꯁꯨ ꯏꯍꯩ ꯇꯝꯂꯝꯂꯕꯗꯤ ꯉꯁꯤ ꯏꯀꯥꯏꯕ ꯅꯪꯂꯤꯕ ꯑꯁꯤ ꯅꯪꯂꯝꯂꯣꯏꯗꯕꯅꯤꯀꯣ꯫" ꯋꯥꯈꯜ ꯌꯥꯝꯅ ꯅꯨꯡꯉꯥꯏꯖꯔꯝꯗꯦ꯫ ꯃꯊꯟꯇ ꯏꯀꯥꯏꯕ ꯐꯥꯎꯔꯛꯇꯨꯅ, "ꯑꯔꯣꯏꯕ ꯑꯣꯏꯅ ꯑꯃꯨꯛꯇꯪꯒ ꯀꯥꯞꯈꯤꯒꯦ, ꯑꯗꯨꯒ ꯂꯣꯏꯁꯤꯜꯂꯒꯦ꯫ ꯑꯁꯨꯛ ꯏꯀꯥꯏꯕ ꯑꯁꯤꯗꯤ ꯑꯁꯨꯝꯅ ꯇꯧꯕ ꯑꯃꯨꯛꯇ ꯌꯥꯎꯗ꯭ꯔꯤ ꯄꯨꯟꯁꯤꯗ꯫" ꯑꯁꯤ ꯈꯜꯂꯒ ꯑꯔꯣꯏꯕ ꯑꯣꯏꯅ ꯀꯥꯞꯂꯛꯄꯗ ꯄꯥꯜꯂꯝꯃꯤ꯫ ꯑꯗꯨꯕꯨ ꯍꯔꯥꯎꯕꯗꯤ ꯐꯥꯎꯗ꯭ꯔꯤ꯫ ꯏꯀꯥꯏꯕꯁꯤꯡꯗꯨ ꯂꯣꯠꯁꯤꯟꯗꯨꯅ ꯅꯣꯛꯐꯦꯠ ꯇꯧꯁꯤꯟꯅꯔꯝꯃꯤ꯫ "ꯏꯇꯥꯎ, ꯍꯧꯖꯤꯛꯇꯤ ꯊꯧꯔꯝ ꯑꯁꯤ ꯂꯣꯏꯁꯤꯜꯂꯁꯤ꯫ ꯏꯆꯥ ꯑꯅꯤꯁꯤꯕꯨ ꯍꯧꯖꯤꯛꯃꯛ ꯂꯨꯍꯣꯡꯕꯤꯔꯁꯤ ꯏꯇꯥꯎ꯫ ꯏꯇꯥꯎ, ꯊꯤꯟꯊꯕ ꯀꯥꯟꯅꯗ꯭ꯔꯦ꯫ ꯏꯃꯧꯁꯤ ꯌꯨꯝꯗ ꯍꯦꯛꯇ ꯄꯨꯖꯈ꯭ꯔꯒꯦ꯫" ꯑꯁꯨꯝꯅ ꯆꯥꯎꯅ ꯂꯨꯍꯣꯡꯂꯗꯨꯅ ꯄꯨꯗꯨꯅ ꯆꯠꯈ꯭ꯔꯦ꯫ ꯃꯁꯥꯒꯤ ꯃꯔꯥꯜ ꯈꯪꯂꯕꯗ ꯑꯔꯥꯟꯕ ꯆꯨꯝꯊꯣꯛꯇꯨꯅ ꯃꯌꯥꯝꯕ ꯁꯂꯥꯏꯅ ꯅꯤꯡꯊꯧ ꯑꯣꯏꯗꯨꯅ, ꯉꯥꯟꯕꯅ ꯀꯣꯅꯨꯡꯒꯤ ꯂꯥꯟꯒꯤ ꯐꯝꯅꯥꯏꯕ ꯃꯀꯣꯛ ꯑꯣꯏꯔꯗꯨꯅ ꯅꯨꯡꯁꯤꯅꯅ ꯅꯨꯡꯉꯥꯏꯅ ꯄꯥꯟꯈꯤꯔꯝꯃꯤ꯫